Iseng seng na uramba mamito mayik seng na uraktabani. Makok ngaurakduna ngaubakak nattana chikpa amasu yaurakpani. Laina khang mangamlaktraduna mamit ushilaga lekthak khepau tawi. Magi masada phauriba anaba adugi marakta magi hakchangdusu amuk mangi tawbado rishina iseng seng na ui. Bem kedaurage kok si hairam laga laina adu magyan mangkhre. Hauzikta hara wari sanaram laga gyan mangkibaduda rishi pakhatkre. Laina bu thang laga puthor i mapanda phingna. Rishigi mani dusu ipa pakhatna matung ilai. Ilang lang baduda tanarakpani. Kaidaure khumlamde rishi gari da hapkatuna thaukhre. Mayam langna badu taraduna Gresiga Albinaga suthorei roomdagi. Nene kedauba yaurge. Laina du gyan mangna chatkine. Kedaunaba yauge nene su khanghaudre. Ha. Mama nabi anidu pakhatkre gyan mangki hairakpaduda. Thengsu thenglabani matamdo. Rishigi mani do mayumda pau pigi haina call torei. Somdana kamdori. Rishigi mayamba ningthem sauri manang nupana tawriba mayamduna. Mana tawbana chummi haina khanbadudi landro. Nati hozik pungse thengli khanglibani. Wahai amatasu hairaudana. Phone phangi op tawsili. Yumda mayamba matai ma ima pakhalamni haibagi ma karintana chungdene. Gyan taba yarabani. Wa ngangnaba yadaba magi machingsi hoziksu handri. Aina saurakli yam saurakani ko. Henthoina. Tamoso amtong hai khoda pangsauda sagoli aweba. Inauduna kari aranba tawge. Nungsiba haibase yam nungsibani. Nungsibagi damak tawba ngamdaba laiti hainarini. Chen chongbagi wafam amasu leiri. Pau maina haizarakani kedauragi. Inaw pado apang manate, mina su ngamhallamoy, matay maina khangi, mafam chabada layramni. Hayeng nongalaga pumnamak hanglawdaw sida. Hozik tamosaw na ishawlangaga kay bukana doyno. Oh, akoy matay madi monda amada laybiri zanidana. Ay nasawri si mana nupi chen madugi natine. Oh, dudi karigino, tamosaw na sawbiri dubo, nathawlay tabro, laytraga tumuro, swayda mayamba satibaga sabiran. Henthoy nang oina chay charakani ngasi. Luna taw mandana nupi noy sunawang bahin mani. Ngangni ngangene. Ha, ay khoy da ngangni ngange ba, kidre ba nang? Mapuroy ba da kamay na kidoy no? Kupak sina tharakladi, kigadra nang. Nupi angang da daktoro kanuda. O kongge kapa di niya, temangam gadra. As, henthoy, nang ngasi irang yam tawida. Ay na hayri se phagi tatokano. Tamuso, akoy atombado angang macha na ti. Wakhal khan mangam labani. Irang tawba lomda aibu amuk chaybire. Sauri do matang chade haibani aina haizari se. Natti aina sauri se nang maram khangabo. Khangi kaino. Ato mana luhong phamdagi nupi puru bai natro. Ningthema khwang metkre. Oh, nang loina khangli boyre. Adu kaino ma tawrido. Mina mabu kaini na hainaramdorino. Natti ma masamiya na masa khangnariba misang. Ma madu masana khangdabraba. Ho adu tawdradine migi nungsibado sa mayamna chathokhidoiba. Aigini haidana cheksinna thamjaba pot ama munge tawrakladine mapu saurakpa haise masana tabani. Mantri masani nupi leirabani haina makhoi bu hana khangde haibro. Khangna tawbu oiramni. Paisa kharagidamak masabu yonthokpa ngamine. Hauzikti macha apokpiduda oina da sa taredana kalak tumpeli. Ningthem sor sang no hodok laga phamung de git phamthai. Mapuroi bana sariba mathado henthoi di thosade. Karishu tawrunu warunu wafam thokde. Aniduna tumin phamlungi dudadi mani ne call torakpado. Ningthem call paikhatli. Nene asauba nanaudu hospital chatkibani. Call phangbra yengune noibo. Ningthem phuk hogotli phamlambadagi. Kaidoba yawge nene kai hospital dano. Laina puduna lakpani ngasi se. Kuidri makhoi ani ne aigi nakta yaurakpado. Sak phawba chagidri. Hangbasu khumlamde. Laina de gyan mangna satki. La osida nene ga sasi punna. Hoi nene. Ai nene lawbalagi. Henthoi do mapuroi bana sanari bawari do kaino haibadi khangde.
ꯑꯗꯨꯕꯨ ꯄꯥꯈꯠꯂꯤ ꯃꯥꯁꯨ ꯋꯥꯔꯤ ꯈꯨꯁꯥꯗꯨꯗ ꯍꯪꯂꯛꯏ꯫ ꯇꯥꯃꯣꯆꯧ ꯀꯩ ꯍꯥꯏꯅꯣ? ꯑꯉꯥꯡ ꯅꯨꯄꯤꯗꯣ ꯍꯣꯁꯄꯤꯇꯥꯜꯗ ꯄꯨꯈꯠꯈꯤ ꯍꯥꯏꯅꯦ꯫ ꯆꯠꯂꯣ, ꯏꯃꯥꯗꯣ ꯐꯖꯅ ꯁꯤꯟꯅꯔꯝꯂꯒ ꯆꯠꯁꯤ, ꯊꯨꯔꯣ ꯆꯠꯂꯣ꯫ ꯃꯈꯥ ꯇꯥꯅ ꯋꯥꯍꯪ ꯄꯥꯎꯍꯪ ꯇꯧꯅꯗꯦ꯫ ꯁꯠ ꯂꯣꯏꯁꯤꯟꯅꯔꯒ ꯃꯌꯥꯝꯕꯒ ꯃꯇꯩꯃꯒꯗꯣ ꯍꯣꯁꯄꯤꯇꯥꯜꯗ ꯂꯥꯛꯂꯦ꯫ ꯀꯔꯤ ꯍꯣꯁꯄꯤꯇꯥꯜꯅꯣ ꯍꯥꯏꯕꯗꯣ ꯈꯪꯅꯕ ꯄꯥꯎ ꯍꯪꯕꯗ ꯐꯣꯟ ꯐꯥꯎꯅꯕ ꯐꯪꯗꯕꯗꯒꯤ ꯐꯅꯌꯥꯝ ꯀꯨꯏꯅꯁꯨ ꯑꯃꯨꯛ ꯉꯥꯏꯅꯔꯨꯔꯦ꯫ ꯀꯣꯟꯅ ꯊꯪꯗ ꯔꯤꯁꯤ ꯀꯣꯜꯗꯨ ꯐꯪꯂꯗꯨꯅ ꯃꯈꯣꯏꯅ ꯂꯩꯔꯤꯕ ꯍꯣꯁꯄꯤꯇꯥꯜꯗꯨ ꯌꯧꯔꯛꯂꯦ꯫ ꯑꯁꯨꯝꯅ ꯃꯈꯣꯏꯅ ꯌꯧꯔꯛꯄꯗꯗꯤ ꯂꯩꯅꯥꯗꯨ ꯇꯨꯝꯂꯒ ꯂꯩꯔꯝꯂꯦ꯫ ꯔꯤꯁꯤꯁꯨ ꯃꯅꯥꯛꯇ ꯐꯝꯂꯤ꯫ ꯂꯩꯅꯥꯒ ꯃꯈꯣꯏ ꯑꯅꯤ ꯈꯛꯇꯅꯤ ꯂꯩꯔꯝꯂꯤꯕꯗꯣ ꯔꯨꯝꯗꯨꯗ꯫ ꯃꯌꯥꯝꯕ ꯂꯥꯛꯄ ꯎꯕꯗ ꯔꯤꯁꯤ ꯇꯞꯅ ꯍꯧꯒꯠꯂꯛꯏ꯫ ꯅꯤꯡꯊꯦꯝꯅ ꯀꯩꯁꯨ ꯇꯧꯗ꯭ꯔꯕ꯭ꯔꯥ? ꯀꯩꯗꯧꯕꯒꯤꯅꯣ? ꯔꯤꯁꯤ ꯃꯁꯥꯗꯨ ꯗꯥꯎꯟꯗ ꯂꯩꯔꯕꯅꯤ꯫ ꯄꯥꯈꯠꯄ ꯃꯌꯥꯝꯗꯨꯅꯁꯨ ꯐꯨꯟꯒꯠꯈꯤ꯫ ꯍꯧꯖꯤꯛꯁꯨ ꯃꯥ ꯅꯣꯔꯃꯦꯜ ꯑꯣꯏꯗ꯭ꯔꯤ꯫ ꯈꯪꯗ꯭ꯔꯦ ꯇꯥꯃꯣꯆꯧ, ꯑꯅꯥꯕꯁꯦ ꯀꯩꯅꯣ ꯍꯥꯏꯕ ꯈꯪꯗꯦ꯫ ꯃꯥꯒꯤ ꯃꯁꯥꯗ ꯑꯇꯣꯞꯄ ꯂꯩꯅꯥ ꯑꯃꯠꯇ ꯂꯩꯇꯦ꯫ ꯋꯥꯈꯜ ꯅꯨꯡꯉꯥꯏꯇꯕꯒꯤ ꯑꯣꯏꯔꯝꯅꯤ ꯍꯥꯏ꯫ ꯃꯁꯥꯁꯨ ꯌꯥꯝ ꯁꯣꯜꯂꯦ꯫ ꯅꯤꯡꯊꯦꯝ ꯔꯤꯁꯤꯒꯤ ꯂꯦꯡꯖꯨꯝꯗ ꯄꯣꯞ ꯄꯣꯞ ꯊꯥꯔꯛꯏ꯫ ꯀꯩꯁꯨ ꯇꯧꯔꯣꯏꯗ, ꯋꯥꯈꯜ ꯃꯌꯥꯝꯗꯨꯅꯅꯤ꯫ ꯇꯞꯅ ꯇꯞꯅ ꯐꯔꯛꯀꯅꯤꯗ꯫ ꯃꯥꯒꯤ ꯑꯋꯥꯕꯗꯣ ꯀꯥꯎꯊꯣꯛꯍꯜꯂꯒ ꯂꯣꯏꯔꯦ꯫ ꯀꯩꯁꯨ ꯈꯜꯂꯨꯅꯨꯗ꯫ ꯅꯨꯄꯥꯅꯕꯨ ꯅꯄꯤ ꯇꯥꯅ ꯀꯞꯀꯅꯨꯅꯦ꯫ ꯑꯩꯒꯤ ꯏꯅꯥꯎ ꯃꯥꯟꯖꯗꯦꯗ, ꯀꯩꯁꯨ ꯇꯧꯔꯣꯏꯅꯦ ꯅꯪꯕꯣ꯫ ꯃꯌꯥꯝꯕꯒꯤ ꯋꯥꯗꯨꯗ ꯅꯣꯛꯅꯤꯡꯗ꯭ꯔꯁꯨ ꯅꯣꯛꯐꯦꯠ ꯇꯧꯔꯛꯏ꯫ ꯃꯤꯠꯄꯥꯟꯗ ꯂꯩꯔꯤꯕ ꯄꯤꯗꯣ ꯃꯈꯨꯠ ꯈꯨꯕꯤꯅ ꯁꯠ ꯑꯃꯨꯛ ꯇꯩꯊꯣꯛꯏ꯫ ꯍꯦꯟꯊꯣꯏꯅ ꯏꯇꯩꯃꯅ ꯌꯥꯏ, ꯂꯩꯅꯥꯁꯦ ꯑꯩꯈꯣꯏꯗ ꯊꯝꯂꯁꯤ꯫ ꯂꯨꯍꯣꯡꯗ꯭ꯔꯁꯨꯅꯦ ꯃꯌꯨꯝꯗ ꯍꯜꯍꯟꯈ꯭ꯔꯅꯨ꯫ ꯂꯨꯍꯣꯡꯕꯅ ꯀꯣꯟꯅ ꯍꯣꯡꯂꯁꯤ꯫ ꯍꯦꯟꯊꯣꯏ, ꯃꯇꯥꯡꯁꯤꯗ ꯅꯪꯅ ꯃꯔꯣꯜ ꯑꯃ ꯏꯔꯥꯡꯁꯦ ꯐꯖꯅ ꯁꯥꯒꯠꯂꯦ꯫ ꯂꯨꯍꯣꯡꯕꯒ ꯂꯥꯏꯔꯤ, ꯑꯉꯥꯡꯁꯦ ꯀꯩꯁꯨ ꯇꯧꯗꯕ ꯂꯥꯏ ꯈꯨꯔꯨꯝꯃꯨ꯫ ꯅꯦꯅꯦꯗꯤ ꯊꯕꯥꯛꯀ ꯐꯨꯜꯂꯤ ꯏꯕꯨꯡꯉꯣ꯫ ꯔꯤꯁꯤ ꯏꯇꯣꯛ ꯇꯣꯛꯊꯥꯅ ꯍꯥꯏꯔꯛꯏ꯫ ꯄꯥꯈꯠꯂꯨꯕꯒꯤ ꯃꯤꯍꯨꯜꯗꯣ ꯍꯟꯊꯗ꯭ꯔꯤ꯫ ꯏꯇꯩꯃ, ꯃꯥꯁꯦ ꯉꯁꯥꯏꯗꯒꯤ ꯋꯥ ꯉꯥꯡꯗ꯭ꯔꯤ, ꯃꯤꯠꯁꯨ ꯄꯥꯡꯗꯦ꯫ ꯗꯣꯛꯇꯔꯅꯗꯤ ꯀꯔꯤ ꯍꯥꯏꯔꯝꯒꯦ? ꯀꯩꯁꯨ ꯇꯧꯔꯣꯏ ꯍꯥꯏꯔꯝꯃꯤ꯫ ꯗ꯭ꯔꯤꯞꯁꯤ ꯂꯣꯏꯕꯒ ꯃꯁꯥ ꯀꯟꯈꯠꯂꯛꯄ꯭ꯔꯥ ꯌꯦꯡꯁꯤ ꯍꯥꯏꯔꯝꯃꯤ꯫ ꯅꯤꯡꯊꯦꯝꯅ ꯑꯃꯨꯛ ꯀꯩꯁꯨ ꯇꯧꯔꯣꯏꯗ, ꯃꯣꯏꯒꯤ ꯑꯍꯜꯁꯤꯡꯗꯤ ꯂꯥꯛꯄ꯭ꯔꯣ? ꯂꯥꯛꯇꯦ꯫ ꯂꯥꯛꯑꯣꯏ ꯇꯥꯃꯣꯆꯧ꯫ ꯃꯥ ꯑꯩꯒꯤ ꯅꯥꯛꯇ ꯊꯝꯂꯒꯦ꯫ ꯃꯁꯤꯗ ꯏꯇꯩꯃꯒ ꯇꯥꯃꯣꯆꯧꯒꯅ ꯌꯥꯏ ꯌꯥꯗꯦ ꯍꯥꯏꯅ ꯃꯔꯩ ꯇꯧꯕꯤꯒꯅꯨ꯫ ꯅꯣꯡꯃꯇ ꯋꯥ ꯉꯥꯡꯕꯗ ꯑꯀꯤꯕ ꯈꯣꯏꯕ ꯇꯧꯗ ꯉꯥꯡꯕ ꯔꯤꯁꯤꯅ ꯉꯁꯤ ꯃꯤꯀꯨꯞꯁꯤꯗ ꯃꯇꯩꯃ ꯑꯃꯗꯤ ꯃꯌꯥꯝꯕꯒꯤ ꯃꯥꯡꯗ ꯌꯥꯔꯛꯀꯗ꯭ꯔꯥ ꯌꯥꯔꯛꯑꯣꯏꯗ꯭ꯔꯥ ꯍꯥꯏꯕꯒꯤ ꯑꯀꯤꯕ ꯑꯃ ꯌꯥꯎꯅ ꯃꯃꯥꯏ ꯂꯨꯛꯊꯗꯨꯅ ꯍꯥꯏꯔꯛꯂꯤꯕ ꯋꯥꯗꯨ ꯇꯥꯕꯗ ꯂꯩꯔꯤꯕ ꯃꯌꯥꯝꯗꯨ ꯋꯥ ꯉꯥꯡꯂꯛꯇꯦ꯫ ꯔꯤꯁꯤꯅ ꯂꯩꯅꯥ ꯀꯌꯥꯃꯨꯛ ꯅꯨꯡꯁꯤ ꯍꯥꯏꯕꯁꯦ ꯃꯤꯀꯨꯞꯇꯨ ꯈꯛꯇꯗ ꯇꯥꯔꯤꯕ ꯎꯔꯤꯕ ꯃꯌꯥꯝꯗꯨꯅ ꯏꯂꯥꯏ ꯂꯥꯏꯅ ꯈꯪꯕ ꯉꯝꯃꯤ꯫ ꯅꯤꯡꯊꯦꯝ ꯔꯤꯁꯤꯒꯤ ꯅꯥꯛꯇ ꯆꯪꯁꯤꯜꯂꯒ ꯍꯥꯏꯔꯛꯏ꯫ ꯀꯔꯤꯒꯤ ꯌꯥꯗꯦ ꯍꯥꯏꯅ ꯊꯤꯡꯒꯅꯤ? ꯏꯃꯥꯅ ꯃꯃꯧ ꯑꯇꯣꯝꯕꯤ ꯎꯅꯤꯡꯂꯦ ꯍꯥꯏꯕ ꯅꯪ ꯈꯪꯂꯤꯕ ꯅꯠꯇ꯭ꯔꯥ? ꯀꯨꯏꯔꯦ ꯇꯥꯃꯣꯆꯧꯅ ꯑꯌꯥꯕ ꯄꯤꯈꯤꯕ꯫ ꯔꯤꯁꯤ ꯃꯌꯥꯝꯕꯗ ꯌꯦꯡꯂꯛꯏ꯫ ꯅꯁꯥꯗꯣ ꯅꯣꯔꯃꯦꯜ ꯇꯥꯅ ꯂꯩꯌꯨ, ꯀꯩꯁꯨ ꯇꯧꯔꯣꯏꯕ꯫ ꯅꯨꯄꯥ ꯃꯥꯟꯗꯕ ꯇꯧꯒꯅꯨꯅꯦ꯫ ꯇꯥꯃꯣꯆꯧꯗ ꯅꯪꯒꯤ ꯑꯗꯨꯝꯕ ꯅꯇꯧꯗꯣ ꯎꯠꯀꯅꯨ꯫ ꯍꯦꯟꯊꯣꯏꯅ ꯑꯃꯨꯛ ꯉꯁꯥꯏꯅꯁꯨ ꯄꯥꯎ ꯍꯥꯏꯔꯛꯇꯦ꯫ ꯅꯪ ꯇꯥꯃꯣꯆꯧꯁꯦ ꯁꯥꯎꯕ ꯁꯥꯎꯏꯅꯦ, ꯑꯩꯉꯣꯟꯗ ꯄꯪꯇꯥꯏꯗ ꯇꯥꯏꯅꯩ꯫ ꯅꯤꯡꯊꯦꯝꯅ ꯌꯥꯔꯦ, ꯅꯪꯁꯨ ꯋꯥꯀꯠꯂꯤꯕ ꯇꯥꯏꯃꯤꯡꯁꯤ ꯌꯥꯝ ꯆꯥꯗꯦ꯫ ꯃꯅꯦꯗꯨ ꯉꯁꯥꯏꯗꯩ ꯇꯨꯃꯤꯟ ꯂꯩꯕꯅꯤ ꯍꯥꯏꯔꯛꯏ꯫ ꯑꯅꯥꯕ ꯃꯅꯥꯛꯁꯤꯗ ꯋꯥꯔꯤꯗꯨ ꯍꯦꯟꯃꯜꯂꯦꯀꯣ, ꯇꯣꯛꯑꯣ꯫ ꯇꯥꯟꯖꯥꯗꯨꯗ ꯄꯥꯏꯈꯣꯝꯕꯗꯣ ꯑꯃꯨꯛ ꯍꯟꯅ ꯆꯪꯂꯛꯏ꯫ ꯒ꯭ꯔꯦꯁꯤꯒ ꯑꯜꯕꯤꯅꯥꯒꯁꯨ ꯌꯧꯔꯛꯏ꯫ ꯔꯤꯁꯤꯒ ꯈꯪꯅꯩ ꯍꯥꯏꯕ ꯈꯪꯈꯤꯕꯗꯒꯤ ꯂꯩꯅꯥꯗ ꯄꯥꯏꯈꯣꯝꯕ ꯑꯃꯨꯛ ꯍꯟꯅ ꯌꯦꯠꯈꯤꯗ꯭ꯔꯦ꯫ ꯅꯨꯡꯁꯤꯕꯗꯤ ꯐꯥꯎꯔꯨꯏ, ꯂꯩꯅꯥꯗ ꯃꯥꯒꯤ ꯑꯣꯏꯒꯦ ꯐꯥꯎ ꯈꯜꯂꯨꯏ꯫ ꯑꯗꯨꯕꯨ ꯂꯩꯅꯥꯒꯤꯗꯃꯛ ꯈ꯭ꯋꯥꯏꯗꯒꯤ ꯃꯇꯤꯛ ꯆꯥꯕ ꯃꯤꯁꯛ ꯑꯃ ꯏꯆꯥꯎ ꯆꯥꯎꯅ ꯂꯩꯔꯝꯕꯅꯅꯤ꯫ ꯄꯥꯏꯈꯣꯝꯕꯅ ꯃꯌꯥꯝꯁꯨ ꯂꯥꯛꯑꯝꯃꯦ꯫ ꯄꯥꯏꯈꯣꯝꯕ ꯂꯩꯅꯥꯒꯤ ꯈꯨꯗꯥꯡꯗꯣ ꯍꯥꯏꯐꯦꯠ ꯄꯥꯏꯗꯨꯅ ꯌꯦꯡꯉꯤ꯫ ꯌꯦꯡꯂꯁꯤ ꯉꯥꯏꯍꯥꯛ꯫ ꯗ꯭ꯔꯤꯞ ꯕꯣꯇꯜꯁꯦ ꯂꯣꯏꯔꯒ ꯑꯩ ꯑꯃꯨꯛ ꯀꯧꯕꯤꯔꯛꯑꯣ꯫ ꯀꯩꯁꯨ ꯇꯧꯔꯣꯏꯗ, ꯄꯥꯈꯠꯄꯤꯒꯅꯨ꯫ ꯍꯣꯏ ꯗꯣꯛꯇꯔ꯫ ꯄꯥꯏꯈꯣꯝꯕ ꯊꯣꯛꯈꯤꯕꯒ ꯅꯤꯡꯊꯦꯝꯁꯨ ꯃꯇꯨꯡ ꯏꯟꯅꯗꯨꯅ ꯊꯣꯛꯃꯤꯟꯅꯈ꯭ꯔꯦ꯫ ꯃꯇꯩꯃꯒ ꯃꯅꯦꯒꯁꯨ ꯊꯣꯔꯛꯂꯦ꯫ ꯃꯌꯥꯝ ꯊꯣꯛꯅꯈꯤꯕꯒ ꯑꯜꯕꯤꯅꯥꯗꯣ ꯆꯪꯉꯛꯂꯒ ꯔꯤꯁꯤꯗ ꯍꯥꯏꯔꯛꯏ꯫ ꯗꯥꯔꯤꯁꯦ ꯃꯥꯒꯤꯁꯦ ꯀꯃꯥꯏ ꯇꯧꯔꯛꯏꯅꯣ? ꯋꯥꯔꯤ ꯁꯥꯟꯅꯔꯝꯕꯅꯤ, ꯑꯗꯨꯒ ꯑꯗꯨꯝ ꯒ꯭ꯌꯥꯟ ꯃꯥꯡꯈ꯭ꯔꯦ꯫ ꯒ꯭ꯔꯦꯁꯤꯅ ꯍꯥꯟꯅꯗꯩꯁꯨ ꯃꯥꯁꯦ ꯃꯀꯣꯛ ꯌꯥꯝ ꯉꯥꯎꯒꯟꯕꯅꯤ, ꯑꯗꯨꯝ ꯇꯧꯕꯅꯤ ꯃꯔꯛ ꯃꯔꯛꯇ꯫ ꯍꯥꯟꯅꯗꯤ ꯗꯣꯛꯇꯔ ꯌꯦꯡꯕ꯭ꯔꯥ? ꯌꯦꯡꯗꯦ, ꯄꯣꯊꯥꯔꯒ ꯐꯅꯤꯅ ꯉꯥꯏꯍꯥꯛ ꯇꯨꯝꯈ꯭ꯔꯅꯤ, ꯑꯗꯨꯒ ꯑꯗꯨꯝ ꯐꯔꯦ ꯍꯥꯏꯔꯛꯑꯅꯤ꯫ ꯄꯥꯈꯠꯂꯨꯅꯨꯗ ꯗꯥꯔꯤꯁꯤ, ꯀꯩꯁꯨ ꯇꯧꯔꯣꯏꯌꯦ꯫ ꯃꯥ ꯋꯥꯈꯜ ꯅꯨꯡꯉꯥꯏꯔꯝꯃꯣꯏ, ꯑꯗꯨꯅꯅꯤ꯫ ꯇꯨꯝꯖꯔꯁꯅꯨ ꯉꯥꯏꯍꯥꯛ꯫ ꯔꯤꯁꯤ ꯃꯀꯣꯛꯇ ꯃꯪ ꯅꯣꯝꯂꯛꯏ꯫ ꯑꯩꯈꯣꯏꯁꯨ ꯃꯄꯥꯟꯗ ꯂꯩꯔꯨꯔꯒꯦ꯫
ꯑꯅꯤꯗꯨꯁꯨ ꯊꯣꯛꯈ꯭ꯔꯦ ꯃꯌꯥꯝꯗꯣ ꯑꯃꯠꯇ ꯂꯩꯇ꯭ꯔꯕꯗ ꯔꯤꯁꯤ ꯂꯩꯅꯥꯒꯤ ꯅꯥꯀꯟꯗ ꯃꯥꯁꯨ ꯐꯝꯊꯔꯛꯂꯒ ꯃꯈꯨꯠꯇꯣ ꯄꯥꯏꯁꯤꯟꯗꯨꯅ ꯈꯨꯅꯝꯗꯨꯗ ꯇꯞꯅ ꯇꯞꯅ ꯅꯥꯟꯕꯤꯔꯛꯏ. ꯗꯗꯥꯒꯤ ꯕꯦꯝ, ꯅꯪ ꯃꯤꯠ ꯄꯥꯡꯂꯣ. ꯋꯥꯔꯤ ꯁꯥꯁꯤ, ꯍꯧꯒꯠꯂꯣ ꯕꯦꯝ. ꯂꯩꯅꯥꯒꯤ ꯍꯥꯛꯇꯛꯇ ꯃꯍꯥꯛ ꯀꯞꯂꯤ. ꯀꯔꯤ ꯇꯧꯒꯅꯤ ꯍꯥꯏꯕ ꯐꯥꯎ ꯈꯪꯖꯤꯜꯂꯛꯇ꯭ꯔꯦ ꯐꯤꯕꯝꯗꯨꯗ. ꯄꯨꯡꯈꯥꯏꯃꯨꯛꯀꯤ ꯃꯇꯨꯡꯅꯤ ꯂꯩꯅꯥ ꯃꯃꯤꯠ ꯇꯞꯅ ꯄꯥꯡꯂꯛꯏ. ꯀꯅꯥꯁꯨ ꯂꯩꯔꯝꯗꯦ. ꯃꯃꯤꯠꯇꯣ ꯄꯥꯡꯗꯨꯅ ꯌꯦꯡꯂꯛꯄꯗ ꯁꯨꯞꯅꯒꯤ ꯔꯤꯁꯤ ꯈꯛꯇꯅꯤ ꯃꯃꯥꯏ ꯂꯨꯛꯊꯗꯨꯅ ꯃꯥꯒꯤ ꯃꯈꯨꯠꯇꯣ ꯆꯦꯠꯅ ꯄꯥꯏꯁꯤꯜꯂꯒ ꯂꯩꯔꯝꯕ. ꯂꯦꯡꯂꯨꯏ ꯄꯥꯏꯁꯤꯜꯂꯤꯕ ꯃꯈꯨꯠꯇꯣ ꯔꯤꯁꯤꯕꯨ ꯈꯪꯍꯟꯕ ꯑꯣꯏꯅ. ꯇꯨꯝꯕ ꯅꯠꯇꯦ, ꯔꯤꯁꯤ ꯈꯪꯉꯤ ꯃꯈꯨꯠ ꯂꯦꯡꯂꯛꯄꯗꯣ ꯐꯥꯎꯔꯛꯏ ꯃꯁꯥꯗ. ꯃꯃꯥꯏꯗꯨ ꯐꯠ ꯅꯣꯟꯈꯠꯂꯒ ꯌꯦꯡꯂꯛꯄꯗ ꯂꯩꯅꯥ ꯃꯃꯤꯠ ꯄꯥꯡꯂꯒ ꯂꯩꯔꯝꯂꯦ. ꯕꯦꯝ. ꯍꯔꯥꯎꯅ ꯃꯃꯣꯟ ꯅꯣꯛꯅ ꯀꯧꯔꯤ. ꯂꯩꯅꯥ ꯃꯁꯥꯗꯣ ꯐꯅ ꯉꯝꯗ꯭ꯔꯕꯁꯨ ꯃꯃꯣꯟ ꯅꯣꯛꯂꯛꯏ. ꯃꯥꯕꯨ ꯎꯔꯒ ꯔꯤꯁꯤꯗꯤ ꯑꯃꯨꯛꯁꯨ ꯃꯄꯤ ꯅꯧꯗꯨꯅ ꯇꯥꯔꯛꯀꯗꯧꯔꯦ. ꯃꯃꯥꯏꯗꯣ ꯅꯣꯟꯊꯗꯨꯅ ꯂꯩꯅꯥꯒꯤ ꯂꯥꯏꯕꯛꯇ ꯅꯨꯡꯁꯤꯅ ꯆꯨꯞꯂꯛꯏ. ꯅꯥꯕ ꯐꯔꯣ. ꯀꯩꯒꯤꯅꯣ ꯑꯩꯕꯨ ꯑꯁꯨꯛ ꯌꯥꯝꯅ ꯄꯥꯈꯠꯍꯜꯂꯤꯕ? ꯉꯁꯥꯏꯗꯒꯤ ꯑꯩꯅ ꯀꯧꯔꯤꯗꯣ ꯅꯪ ꯇꯥꯗ꯭ꯔꯥ? ꯂꯩꯅꯥ ꯈꯨꯝꯂꯛꯇꯦ, ꯑꯗꯨꯕꯨ ꯃꯃꯣꯟ ꯅꯣꯛꯄ ꯃꯥꯏ ꯊꯣꯡꯗꯨꯅ ꯔꯤꯁꯤꯗꯗꯤ ꯌꯦꯡꯂꯤ ꯅꯨꯡꯁꯤꯅ, ꯌꯥꯝꯅ ꯅꯨꯡꯁꯤꯅ. ꯄꯦꯟꯗꯦ ꯍꯥꯏꯅ ꯅꯤꯡꯉꯥꯏꯁꯨ ꯇꯧꯅꯤꯡꯂꯨꯗꯦ, ꯄꯥꯝꯗꯦ ꯍꯥꯏꯅ ꯃꯔꯩꯁꯨ ꯌꯦꯠꯅꯤꯡꯂꯨꯗꯦ, ꯌꯥꯅꯤꯡꯗꯦ ꯍꯥꯏꯅ ꯁꯥꯎꯒꯦꯁꯨ ꯈꯜꯂꯨꯗꯦ. ꯂꯩꯇꯦ ꯃꯐꯝꯗ ꯄꯥꯝꯗꯕ, ꯄꯦꯟꯗꯕ, ꯌꯥꯅꯤꯡꯗꯕ ꯍꯥꯏꯕꯗꯣ. ꯃꯥꯡꯍꯟꯅꯤꯡꯗꯕ ꯅꯨꯡꯁꯤꯕꯅꯤ ꯑꯃꯨꯛꯀ ꯍꯦꯟꯅ ꯅꯨꯡꯁꯤꯕꯕꯨ ꯐꯥꯎꯍꯜꯂꯤ ꯎꯠꯂꯛꯂꯤꯕ ꯃꯇꯧꯗꯨꯅ. ꯃꯤꯄꯥꯏꯔꯦ ꯊꯃꯣꯏꯗꯤ ꯃꯥꯡꯈ꯭ꯔꯕꯗꯤ ꯅꯨꯡꯁꯤꯕꯗꯣ ꯍꯥꯏꯅ. ꯀꯞꯀꯅꯤ ꯁꯤꯟꯊꯒꯅꯤ ꯄꯤꯔꯥꯡ, ꯀꯥꯏꯅꯅꯤꯡꯗꯦ ꯃꯍꯥꯛꯀ, ꯂꯥꯞꯅꯅꯤꯡꯗꯦ ꯅꯨꯡꯁꯤꯕ ꯃꯥꯒ. ꯅꯥꯕ ꯐꯔꯣ ꯋꯥꯍꯩꯗꯨꯅ ꯑꯅꯥꯕꯁꯨ ꯐꯔꯕꯒꯨꯝ ꯐꯥꯎꯍꯟꯈ꯭ꯔꯦ. ꯂꯩꯅꯥꯅ ꯃꯃꯥꯏ ꯑꯗꯣꯃꯃꯤꯠ ꯄꯥꯡꯂꯛꯄꯗ ꯃꯌꯥꯝꯗꯨ ꯈꯔ ꯃꯈꯩꯗꯤ ꯐꯔꯦ ꯃꯤꯄꯥꯏꯔꯝꯕꯗꯣ. ꯑꯗꯨꯕꯨ ꯄꯨꯡꯐ ꯐꯕꯗꯤ ꯑꯣꯏꯗ꯭ꯔꯤ, ꯍꯥꯟꯅꯒꯨꯝ ꯇꯧꯗ꯭ꯔꯤ. ꯂꯩꯅꯥꯁꯨ ꯃꯥꯒꯤ ꯃꯁꯥꯒꯤ ꯐꯤꯕꯝ ꯀꯔꯤꯅꯣ ꯍꯥꯏꯕ ꯈꯪꯂꯦ. ꯑꯗꯨꯕꯨ ꯋꯥꯐꯝꯗꯨꯗꯤ ꯀꯅꯥꯗꯁꯨ ꯇꯝꯊꯣꯛꯇꯦ, ꯍꯥꯏꯗꯣꯛꯇꯦ. ꯇꯨꯃꯤꯟ ꯂꯣꯠꯁꯤꯟꯗꯨꯅ ꯊꯝꯕ ꯄꯥꯝꯕꯅꯤ, ꯀꯅꯥꯗꯁꯨ ꯈꯪꯍꯟꯅꯤꯡꯗꯕꯅ. ꯄꯨꯟꯁꯤ ꯂꯤꯂꯥꯗ ꯁꯔꯨꯛ ꯌꯥꯔꯤꯕ ꯃꯤꯁꯛ ꯑꯃꯒ ꯊꯧꯗꯥꯡ ꯃꯥꯟꯅꯗꯦ. ꯑꯐ ꯐꯠꯇ ꯄꯨꯟꯅ ꯌꯥꯎꯃꯤꯟꯅꯩ. ꯑꯐꯕ ꯉꯥꯛꯇꯅ ꯈꯨꯠꯂꯤꯡꯕ ꯁꯃꯥꯖ ꯑꯃ ꯑꯣꯏꯔꯕꯗꯤ ꯀꯝꯗꯧꯅꯤ ꯁꯃꯥꯖ ꯑꯗꯣ? ꯃꯈꯜ ꯑꯃꯒꯤ ꯁꯪꯁꯥꯔ ꯑꯣꯏꯔꯝꯒꯅꯤ. ꯀꯔꯝ ꯇꯧꯕ ꯁꯪꯁꯥꯔ ꯑꯣꯏꯒꯅꯤ ꯈꯪꯅꯤꯡꯗꯕ꯭ꯔꯥ? ꯐꯠꯇꯕ ꯃꯈꯣꯏ ꯂꯩꯔꯝꯕꯒꯤ ꯑꯩ ꯏꯁꯥꯁꯦ ꯑꯐꯕꯅꯤ ꯍꯥꯏꯅ ꯈꯪꯖꯕ ꯉꯝꯂꯤ. ꯐꯩ ꯍꯥꯏꯅ ꯃꯤꯌꯥꯝꯗ ꯇꯥꯛꯄ ꯉꯝꯂꯤꯕꯅꯤ. ꯃꯤꯑꯣꯏꯕ ꯁꯦꯝꯂꯛꯄꯗ ꯃꯤꯠ, ꯅꯥꯇꯣꯟ, ꯈꯣꯡ ꯈꯨꯠ, ꯍꯛꯆꯥꯡ ꯃꯅꯨꯡꯒꯤ ꯀꯌꯥꯠ ꯈꯨꯗꯤꯡꯃꯛ ꯆꯞ ꯃꯥꯟꯅꯅ ꯁꯦꯝꯂꯝꯂꯕꯁꯨ ꯃꯤ ꯑꯃꯒ ꯈꯜꯂꯤꯕ ꯋꯥꯈꯜꯗꯤ ꯃꯥꯟꯅꯍꯜꯂꯝꯗꯦ. ꯀꯜꯂꯛꯄ, ꯃꯤꯍꯧꯕ ꯄꯣꯛꯍꯟꯕ, ꯑꯗꯨꯒꯨꯝꯕ ꯄꯨꯝꯅꯃꯛ ꯄꯣꯛꯍꯟꯕ ꯉꯝꯕ ꯃꯤꯑꯣꯏꯕꯒꯤ ꯋꯤꯜ ꯑꯃꯁꯨ ꯍꯥꯞꯄꯤꯔꯝꯃꯤ. ꯀꯂꯛ ꯃꯤꯠꯌꯦꯡ ꯌꯦꯡꯂꯕꯁꯨ ꯐꯠꯇꯕ ꯋꯥꯈꯜꯅ ꯃꯥꯡ ꯊꯥꯈ꯭ꯔꯕꯗꯤ ꯄꯨꯝꯅꯃꯛ ꯃꯥꯡꯖꯕꯅꯤ. ꯑꯗꯨꯒ ꯑꯃꯨꯛꯁꯨ ꯁꯦꯝꯂꯝꯃꯤ ꯃꯄꯨꯅ ꯋꯥꯌꯦꯜ. ꯑꯐꯕꯒꯤꯅ ꯑꯐꯕ, ꯐꯠꯇꯕꯒꯤನ ꯐꯠꯇꯕ ꯃꯍꯩ. ꯑꯁꯨꯝ ꯑꯔꯥꯟꯒꯤ ꯕꯤꯆꯥꯔ, ꯅꯪꯅ ꯇꯧꯕ ꯅꯪꯅ ꯐꯪꯖꯕ. ꯃꯁꯤꯅꯤ ꯄꯨꯟꯁꯤ ꯁꯤꯟꯊꯥꯒꯤ ꯃꯍꯩ ꯍꯥꯏꯕꯗꯣ. ꯄꯨꯝꯅꯃꯛꯁꯤ ꯑꯣꯏꯗꯨꯅꯁꯨ ꯑꯃꯨꯛꯇꯪ ꯄꯣꯛꯄ ꯃꯤꯑꯣꯏꯕꯅꯗꯤ ꯍꯤꯡꯂꯤꯉꯩ ꯅꯨꯡꯉꯥꯏꯊꯣꯛꯁꯤ, ꯇꯧꯅꯤꯡꯕ ꯇꯧꯁꯤ ꯍꯥꯏꯕꯒꯤ ꯋꯥꯈꯜꯂꯣꯟ ꯑꯗꯣ ꯐꯠꯇꯕ ꯃꯥꯏꯀꯩꯔꯣꯝꯗ ꯄꯨꯈꯤꯗꯨꯅ ꯍꯤꯡꯃꯤꯟꯅꯔꯤꯕ ꯁꯃꯥꯖꯇ ꯑꯀꯥꯏꯕ ꯇꯧꯔꯛꯂꯗꯤ ꯃꯗꯨꯒꯤ ꯃꯍꯩꯁꯨ ꯂꯩꯇꯕ ꯅꯠꯇꯦ. ꯇꯧꯖꯔꯨꯕꯒꯤ ꯃꯅꯥ ꯐꯪꯕꯅꯤ ꯖꯦꯁꯤꯀꯥꯁꯨ ꯑꯃꯗꯤ ꯃꯃꯥ ꯕꯤꯂꯥꯁꯤꯅꯤꯁꯨ. ꯑꯌꯨꯛ ꯑꯉꯟꯕꯅꯤ. ꯖꯦꯁꯤꯀꯥ ꯌꯨꯝꯖꯥꯎꯗꯨ ꯁꯤꯠ ꯁꯦꯡꯂꯤ. ꯅꯣꯡꯃꯇ ꯇꯧꯔꯛꯇꯕ ꯊꯕꯛ ꯃꯌꯥꯝ ꯑꯃ ꯅꯨꯡꯉꯥꯏꯅꯤ ꯈꯜꯂꯨꯕ ꯁꯦꯟꯖꯥꯎ ꯄꯥꯏꯕ ꯏꯃꯨꯡꯗꯨꯗ ꯇꯧꯔꯤ. ꯇꯥꯌꯣꯟꯅꯕ ꯉꯥꯛꯇꯅꯤ ꯃꯍꯥꯛꯅ ꯃꯐꯝ ꯑꯗꯨꯗ ꯂꯥꯛꯂꯒ ꯇꯧꯔꯤꯕ ꯃꯌꯥꯝꯗꯣ. ꯆꯥꯎꯈ꯭ꯔꯕ ꯃꯃꯥꯡ ꯁꯪꯒꯣꯏꯗ ꯋꯥꯏ ꯇꯩꯔꯤꯉꯩ ꯑꯕꯦ ꯊꯣꯔꯛꯏ. ꯃꯥꯡꯒꯣꯜꯗ ꯂꯦꯞꯇꯨꯅ ꯌꯦꯡꯂꯤ ꯇꯧꯔꯤꯕꯗꯣ. ꯑꯗꯨꯒ ꯈꯣꯟ ꯌꯥꯛꯂꯛꯅ ꯍꯥꯏꯔꯛꯏ, "ꯑꯩꯈꯣꯏ ꯆꯥ ꯂꯣꯏꯈ꯭ꯔꯕꯣ?" ꯖꯦꯁꯤꯀꯥ ꯈꯪꯄ꯭ꯔꯦꯛ ꯈꯪꯉꯤ. ꯇꯧꯔꯝꯂꯤꯕꯗꯣ ꯂꯦꯞꯂꯒ ꯇꯞꯅ ꯈꯨꯝꯂꯛꯏ, "ꯍꯣꯏ ꯏꯆꯦ, ꯂꯣꯏꯔꯝꯃꯕꯅꯦ꯫
Wai se tay beloy raga ay hayra age. Minai di yaw khara khara ngan hobo phai. Lak popo kuidre aduk taladuna di hayeng khara kuira adi nang na mapusa gi hayra ani ne. Yum sida mabe ma ay malay ringi dadi na yung tataw ba nature do tawba yar. Nang nangami na chachari do nang wandi head mangam balay hay base khangdaloy be ma. Jessica kumagti ging bada magyingi. Abe na amukso. Tawri do sasaloy silaga cha herula. Yam layning da yum sida nungay bre yung unang. Tawgi hay na tawri bani ot ki yaw no ot li bani abe so. Wa khara do hayram laga changkri imongda. Abe hek changki baga loyum mamasa na na loishin baloy na thora e. Jessica wai tayri bado chap lepi. Doyum ba Jessica da haifet ing laga. Adum ba thabak to di yum gi mi hogat na dringe loishin gada bane. Thabak chalam dai da taw baung na de. Takpi tambi ba walak ma macha ni haibado adum atak na re. Ayuk lai duk thaba haibase pung mapan tara taraga thana da bane. Jessica ngang la su nungai roi nak chatne bi haibasu khara khang. Toy ba toy da bisu lai bane. Tamo loyum ba. Ai si yum si gi mi oi sing na minu si machet ama phau pok la roidra. Asum na adum lai ga da bo oi radi ai yum da halage. Nangi kay wa lage. Sana lupa sel. Aw atum phazaba yum phazaba ka. Nangi awat pam ta leite na. Pamdre e adum mata pamdre. Loyum ganu e kay dawra ba. Tamo nangi dinaral amat ta leitra bo kung wangang bigano. Ay makhata na tamo da yeloy. Ay yum da halage. Wathi warem na mata mangan gumse nang chat pa yabagi ayaba ina pide. Tawgadaba na tholoy sil. Taying leisaba nong pati isaw tawdaba ay giyabese nang lakpati maong nga matawkri. Maa thembada ay kiyang way. Sawan gano mabo. Ima su baba su sawa patribani sawan gano. Ay na aysini makoy sawan gano. Usik thaway daba kariyam na bawa ngang laduna loyong mamagi khongbu kharaga chatkre. Naitom taba cheklaga pangkhakni. Saklon yamba leichilga pangkhakni. Loyong bagi saklon di. Nong thangum na mikupta khaklam laga mangkibaga mane. Apay balay chilbo adumang pay do na laybra mangkigani manilgum. Ngayak tang nani ngorok ngong na ningthisa na layramba. Mana haraw na nungay na laybo oraga punsigi nungay ba haraw ba masak khangi. Punsi khongchata nang natrabadi kana amattaga. Sang laba lambi se chatminaroi khanikhrabani. Maduda mapung phaba mapokni khanjagi haina sunize. Khaidadi kanabasu mahak to nattana. Khwaidagi luna khanjari ba mahakna naduna laibada nungai bahona de. Adobo mamit mamai khra khra panglakpadadi haraw ba phaurakle. Numidang wairamni rishi lainagi tung oira phamduna masamdo sembiri punsinbi. Hanagu masa seindrabasu yamna phari haiba yai. Mayumda su putharaklavani. Adobo mayangi mitingda phazade haiduna manegi yumren maphamduda lay. Dada, haune. Babado kamai leranguni. Kuire ko aina chattaba. Kaisu dawdi phazana dum lay. Hawzikdi yam phare da imasu. Laina rishida ying tharai. Aduga mamai do khazak lay khattuna ying laga hanglai. Dada di kamay na khangiba. Chat pro aingon da haidana. Nang di chat se suyadana. Chatning de. Ay dada gi nakta layragana hina nungaye. Laydoini adum layradoini. Naba hek fabaga luhongani. Adaydi akoyum da layrani. Ado koyba chatning brabem. Chatningi. Kaida jasige. Ningthi lokta. Rishi nok thorai. Haino jaru se hairo. Laina sunoi. Nungsibani ko. Aigi yubras to ningshinge. Rishi pisum suklaga. Aiga ganana hele. Yubras ni hele. Rishi sauksane. Kumla kidra gemda. Wa machet amata sungag lagtamada. Laina do yinglei. Paida layrambado Mamai do pura oina laysilaglaga konsilai. Koi bachalase. Rishi sunoi. Ani do loisilaga thorakle. Lambi dagi chana bakhara lay kisi haidana layringe. Kadai dagi no nupimcha ani laklaga ikhat khatna Rishi bo gaurai. Darisi. Rishi ani do ubada ngakna khummi.
ꯅꯣꯏꯕꯥꯅꯤ ꯗꯤ ꯀꯥꯏ ꯆꯠꯂꯨꯏꯕ ꯑꯆꯥꯄꯣꯠ ꯆꯥꯕ ꯂꯥꯛꯏꯅꯦ ꯎꯗꯕ ꯀꯨꯏꯔꯦꯗ ꯃꯁꯛꯀꯁꯦ ꯊꯤꯅ ꯐꯖꯔꯝꯃꯦ ꯍꯥꯏꯕ ꯔꯤꯁꯤꯁꯨ ꯅꯣꯛꯏ ꯑꯃꯅ ꯑꯃꯨꯛ ꯍꯥꯏꯔꯛꯏ ꯍꯧꯖꯤꯛꯀꯥꯟ ꯗꯥꯔꯤꯁꯤ ꯁꯨꯇꯤꯡ ꯇꯧꯗ꯭ꯔꯕꯣ ꯃꯇꯝ ꯈꯔ ꯂꯦꯞꯄꯤꯌꯦ ꯀꯩꯒꯤꯅꯣ ꯍꯥꯏꯁꯦ ꯑꯅꯧꯕ ꯄ꯭ꯔꯣꯖꯦꯛ ꯂꯩꯇ꯭ꯔꯕꯣ ꯅꯠꯇꯦꯗ ꯂꯩ ꯑꯩꯅ ꯂꯦꯞꯄꯅꯤ ꯂꯩꯅꯥꯗꯨ ꯇꯨꯃꯤꯟ ꯂꯦꯞꯄꯤ ꯉꯁꯥꯏꯗꯩ ꯅꯨꯄꯤ ꯑꯅꯤꯗꯨꯗꯁꯨ ꯄꯩꯔꯞ ꯌꯦꯡꯂꯤ ꯏꯈꯠ ꯈꯠꯆꯟꯅꯕ ꯃꯇꯧꯗꯨꯗ ꯁꯥꯎꯔꯤꯕꯅꯤ ꯅꯨꯄꯤ ꯑꯃꯅ ꯔꯤꯁꯤꯒꯤ ꯃꯅꯥ ꯈꯖꯤꯛ ꯆꯪꯁꯤꯜꯂꯒ ꯆꯤꯔꯣꯜ ꯇꯧꯏ ꯗꯥꯔꯤꯁꯤ ꯅꯣꯏ ꯁꯥꯏ ꯅꯠꯇ꯭ꯔꯣ ꯐꯖꯩꯍꯦ ꯃꯁꯛ ꯐꯖꯕ ꯉꯥꯛꯇ ꯅꯨꯡꯁꯤꯅꯩꯁꯦ ꯀꯃꯥꯏꯅ ꯇꯧꯔꯤꯅꯣ ꯔꯤꯁꯤ ꯂꯩꯅꯥꯗ ꯌꯦꯡꯂꯛꯏ ꯋꯥꯗꯣ ꯍꯥꯏꯔꯛꯄꯗꯨꯗ ꯑꯗꯨꯕꯨ ꯂꯩꯅꯥꯒꯤ ꯃꯁꯛꯇꯨ ꯎꯕꯗ ꯑꯗꯨꯝ ꯈꯪꯂꯦ ꯁꯥꯎꯔꯦ ꯍꯥꯏꯕ ꯅꯣꯛꯃꯤ ꯈꯨꯝꯂꯛꯏ ꯐꯖꯕꯅꯤ ꯏꯁ ꯍꯥꯏꯔꯒ ꯑꯅꯤꯗꯣ ꯅꯣꯛꯃꯤꯟꯅꯩ ꯔꯤꯁꯤꯅ ꯋꯥ ꯁꯝꯖꯤꯜꯂꯛꯏ ꯐꯔꯦ ꯂꯩꯍꯧꯔꯣꯀꯣ ꯆꯠꯂꯒꯦ ꯀꯣꯟꯅ ꯊꯦꯡꯅꯔꯁꯤ ꯑꯗꯣ ꯉꯥꯏꯈꯣ ꯁꯦꯜꯐꯤ ꯑꯝꯇꯪ ꯁꯤ ꯍꯥꯏꯔꯒ ꯐꯣꯟ ꯄꯨꯊꯣꯔꯛꯏ ꯋꯥꯡꯕ ꯔꯤꯁꯤꯅ ꯍꯦꯟꯕꯅꯤꯅ ꯃꯀꯣꯛꯇꯨ ꯈꯖꯤꯛ ꯂꯩꯊꯔꯛꯂꯒ ꯐꯣꯇꯣ 2-3 ꯁꯠ ꯀꯥꯞꯄꯤ ꯅꯨꯄꯤ ꯃꯆꯥ ꯑꯅꯤꯗꯣ ꯍꯔꯥꯎꯅ ꯑꯃꯨꯛꯁꯨ ꯍꯥꯏꯔꯛꯏ ꯏꯟꯁꯇꯥꯗ ꯊꯥꯒꯠꯂꯨꯈꯤꯒꯦ ꯑꯗꯣ ꯆꯦ ꯆꯠꯂꯒꯦꯀꯣ ꯗꯥꯔꯤꯁꯤ ꯆꯠꯂꯦ ꯃꯈꯨꯠ ꯍꯥꯏꯔꯝꯃꯤ ꯆꯠꯂꯝꯗꯥꯏꯗꯣ ꯔꯤꯁꯤ ꯅꯣꯛꯃꯤ ꯂꯩꯍꯧꯏ ꯂꯩꯅꯥ ꯅꯨꯄꯤ ꯑꯅꯤꯗꯣ ꯍꯦꯛ ꯆꯠꯈꯤꯕꯒ ꯔꯤꯁꯤꯅ ꯄꯥꯏꯔꯤꯕ ꯑꯆꯥꯄꯣꯠꯇꯣ ꯇꯥꯞ ꯂꯧꯏ ꯑꯇꯩ ꯀꯩꯀꯩ ꯂꯩꯈꯤꯁꯦ ꯍꯥꯏꯅꯣ ꯈꯨꯝꯕꯣꯛ ꯈꯨꯝꯕꯤꯔꯝꯗꯦ ꯆꯠꯄ ꯍꯧꯈ꯭ꯔꯦ ꯇꯨꯡꯒꯤ ꯂꯩ ꯔꯤꯁꯤ ꯍꯣꯏ ꯃꯥꯏ ꯍꯥꯏꯅꯗ ꯒꯥꯔꯤꯗꯣ ꯊꯧꯔꯛꯂꯦ ꯀꯩꯒꯤꯅꯣ ꯄꯩꯔꯤꯁꯤꯅ ꯁꯤ ꯍꯥꯏꯔꯒ ꯅꯣꯛꯃꯤ ꯌꯦꯡꯉꯛꯏ ꯃꯔꯝ ꯈꯪꯗ꯭ꯔꯗꯤ ꯈꯪꯉꯨꯔꯅꯨ ꯍꯪꯉꯛꯀꯅꯣ ꯑꯩꯉꯣꯟꯗ ꯐꯣꯇꯣ ꯀꯥꯞꯄꯩꯔꯣ ꯁꯥꯎꯔꯤꯁꯦ ꯂꯣꯏꯃꯛ ꯍꯥꯏꯁꯦ ꯀꯔꯝꯕꯅꯣ ꯈꯪꯗ꯭ꯔꯗꯤ ꯍꯪꯉꯛꯀꯅꯣ ꯍꯥꯏꯁꯦ ꯇꯥꯗ꯭ꯔꯣ ꯔꯤꯁꯤ ꯒꯥꯔꯤ ꯕ꯭ꯔꯦꯛ ꯐꯥꯈ꯭ꯔꯦ ꯂꯩꯅꯥꯁꯨ ꯍꯥꯏꯐꯦꯠ ꯌꯦꯡꯂꯛꯏ ꯃꯃꯥꯏꯗꯣ ꯂꯩꯅꯥꯔꯣꯝꯗ ꯂꯣꯏꯅ ꯂꯩꯁꯤꯜꯂꯛꯂꯒ ꯊꯦꯝꯅꯕ ꯍꯣꯠꯅꯔꯛꯏ ꯅꯥꯕ ꯐꯔꯛꯄꯁꯤꯗ ꯑꯃꯨꯛ ꯁꯥꯎꯍꯜꯂꯦꯅꯦ ꯀꯃꯥꯏꯅ ꯊꯦꯝꯅꯤ ꯁꯤꯗꯤ ꯁꯦꯜꯐꯤ ꯇꯧꯕꯕꯨ ꯅꯣꯟꯊꯗ꯭ꯔꯗꯤ ꯌꯥꯗ꯭ꯔꯣ ꯑꯩꯒ ꯆꯞ ꯇꯤꯡꯅ ꯂꯦꯞꯄꯗꯤ ꯑꯩ ꯃꯥꯏꯗꯣ ꯎꯔꯔꯣꯏꯌꯦ ꯑꯗꯨꯅꯅꯦ ꯑꯗꯨꯗꯤ ꯗꯗꯥꯅ ꯐꯣꯟꯗꯣ ꯄꯥꯏꯔꯒ ꯀꯥꯞꯄꯗꯤ ꯀꯩꯗꯧꯒꯦ ꯑꯉꯥꯡꯅꯤ ꯀꯥꯏꯅ ꯌꯥꯝ ꯈꯠꯆꯤꯅꯦ ꯑꯗꯨꯁꯨ ꯃꯤꯒꯤ ꯅꯨꯄꯥꯗ ꯖꯦꯂꯁꯀꯤ ꯍꯤꯗꯥꯛ ꯃꯍꯤ ꯑꯃ ꯄꯤꯊꯛꯇ ꯌꯥꯗ꯭ꯔꯦ ꯑꯩ ꯅꯨꯄꯤꯁꯦ ꯅꯠꯇ꯭ꯔꯗꯤ ꯑꯗꯨꯝ ꯁꯥꯎ ꯂꯩꯔꯅꯤ ꯖꯦꯂꯁꯀꯤ ꯂꯦꯚꯦꯜꯁꯦ ꯌꯥꯝ ꯋꯥꯡꯈꯠꯂꯤ ꯅꯥꯔꯨꯕꯗꯩꯔꯣ ꯁꯥꯎꯕꯒ ꯌꯥꯝ ꯍꯩꯔꯤꯁꯦ ꯁꯥꯎꯖꯗꯦ ꯑꯦꯛꯇꯤꯡꯗꯣ ꯍꯦꯟꯃꯜꯂꯦ ꯍꯥꯏꯕꯅꯤ ꯍꯤꯔꯣꯅꯤꯅ ꯃꯤꯗꯤ ꯔꯤꯁꯤ ꯃꯈꯣꯜ ꯊꯣꯛꯅ ꯅꯣꯛꯊꯣꯛꯂꯤ ꯁꯥꯎꯕ ꯐꯅꯕ ꯑꯩ ꯀꯩꯗꯧ ꯍꯥꯏꯅꯣ ꯀꯩꯗꯧꯔꯗꯤ ꯐꯅꯤ ꯃꯨꯟꯅꯒ ꯁꯨꯝ ꯌꯦꯡꯁꯤꯜꯂꯛꯂꯒ ꯃꯃꯥꯏꯗꯣ ꯁꯨꯝ ꯅꯛꯁꯤꯜꯂꯛꯏ ꯑꯗꯨꯝꯅ ꯊꯦꯝꯂꯛꯄꯗꯨꯗꯗꯤ ꯅꯣꯛꯂꯛꯏ ꯅꯨꯄꯤꯗꯨꯁꯨ ꯃꯥꯁꯨ ꯁꯥꯎꯁꯤꯟꯅꯔꯤꯕꯅꯤ ꯉꯁꯥꯏꯈꯩ ꯔꯤꯁꯤ ꯂꯩꯅꯥ ꯍꯦꯛ ꯅꯣꯛꯂꯛꯂꯒ ꯐꯠ ꯆꯪꯁꯤꯜꯂꯨꯅ ꯃꯆꯤꯟꯕꯥꯜꯗꯨꯗ ꯊꯦꯡꯂꯨꯏ ꯃꯥꯒꯤ ꯆꯤꯟꯕꯥꯜꯗꯨꯅ ꯈ꯭ꯋꯥꯏꯗꯒꯤ ꯅꯨꯡꯁꯤꯕꯤ ꯑꯃ ꯂꯩꯅ ꯑꯇꯣꯞꯄ ꯀꯅꯥꯗꯅꯣ ꯑꯩꯅ ꯅꯨꯡꯁꯤꯔꯨꯒꯗꯕ ꯑꯩꯒꯤ ꯕꯦꯝꯗꯒꯤ ꯍꯦꯟꯕ ꯀꯅꯥꯝꯇ ꯂꯩꯇꯦ ꯗꯗꯥ ꯃꯤꯔꯥꯏꯔꯛꯀꯅꯣ ꯕꯦꯝ ꯅꯪꯅ ꯁꯥꯎꯔꯒ ꯃꯤꯔꯥꯏꯈ꯭ꯔꯗꯤ ꯑꯩꯗꯤ ꯌꯥꯝ ꯋꯥꯍꯧꯅꯤ ꯑꯉꯥꯎꯕꯁꯨ ꯑꯣꯟꯅꯤ ꯌꯥꯝꯅꯁꯨ ꯀꯞꯅꯤ ꯍꯧꯖꯤꯛꯇ ꯐꯥꯒꯤ ꯇꯧꯔꯝꯂꯒ ꯁꯤꯔꯤꯌꯁ ꯇꯥꯔꯛꯄꯗꯨꯗ ꯔꯤꯁꯤꯕꯨ ꯑꯃꯨꯛ ꯊꯦꯝꯖꯤꯟꯕꯤꯔꯛꯏ ꯃꯈꯨꯠ ꯃꯆꯥꯗꯨꯅ ꯃꯃꯥꯏꯗ ꯅꯨꯡꯁꯤꯅ ꯅꯥꯟꯕꯤꯔꯒ ꯐꯥꯒꯤ ꯇꯧꯔꯒ ꯀꯩꯒꯤꯅೋ ꯁꯨꯃꯥꯏꯅ ꯍꯥꯏꯔꯛꯏꯗꯤ ꯑꯩꯅ ꯗꯗꯥ ꯃꯤꯔꯥꯏꯕ ꯍꯥꯏꯕꯗꯨꯗꯤ ꯑꯣꯏꯊꯣꯛꯂꯔꯣꯏ ꯈꯪꯉꯤ ꯃꯤꯔꯥꯏꯔꯣꯏ ꯍꯥꯏꯕ ꯑꯗꯣ ꯑꯃꯨꯛ ꯌꯥꯝ ꯄꯥꯈꯠꯄ ꯐꯥꯎꯔꯛꯏꯁꯦ ꯀꯩꯒꯤꯅꯣ ꯕꯦꯝ ꯑꯗꯨꯗꯤ ꯑꯩꯅ ꯀꯩꯒꯨꯝꯕ ꯁꯤꯈ꯭ꯔꯗꯤ ꯗꯗꯥ ꯅꯪ ꯀꯃꯥꯏ ꯇꯧꯅꯤ ꯁꯤꯕ ꯍꯥꯏꯕ ꯋꯥꯍꯩꯗꯨꯗ ꯃꯥꯒꯤ ꯃꯤꯍꯨꯜꯗꯣ ꯈꯪꯆꯣꯡ ꯆꯣꯡꯂꯛꯏ ꯔꯤꯁꯤ ꯈꯪꯍꯧꯗꯦ ꯂꯩꯅꯥꯕꯨ ꯃꯊꯥꯅꯨꯡꯗ ꯆꯦꯠꯅ ꯀꯣꯟꯁꯤꯟꯈꯤꯕ ꯕꯦꯝ ꯀꯩꯅꯣ ꯅꯪꯅ ꯑꯗꯨꯃꯥꯏꯅ ꯍꯥꯏꯗꯣ ꯐꯠꯇꯤ ꯍꯪ ꯍꯥꯏꯌꯨ ꯁꯤꯕ ꯍꯥꯏꯒꯅꯨ ꯑꯗꯨꯒꯤ ꯋꯥꯍꯩꯗꯨꯗꯤ ꯑꯃꯨꯛ ꯍꯟꯅ ꯍꯥꯏꯒꯅꯨ ꯕꯦꯝ ꯐꯥꯒꯤ ꯇꯧꯔꯨꯕꯅꯤ ꯑꯗꯨꯕꯨ ꯔꯤꯁꯤꯒꯤ ꯊꯀꯠꯄ ꯃꯇꯧꯗ ꯇꯞꯊꯅꯕ ꯅꯪꯒꯟꯗ ꯇꯞꯅ ꯅꯥꯟꯕꯤ ꯍꯪ ꯐꯥꯒꯤ ꯇꯧꯕꯅꯤ ꯑꯗꯨꯕꯨ ꯐꯥꯒꯤ ꯇꯧꯒꯅꯨ ꯍꯣꯏ ꯕꯥ ꯑꯩ ꯂꯥꯜꯂꯦ ꯑꯃꯨꯛ ꯍꯟꯅ ꯍꯥꯏꯔꯔꯣꯏ ꯐꯥꯒꯤꯅꯤ ꯍꯥꯏꯕ ꯈꯪꯂꯕꯁꯨ ꯋꯥꯍꯩꯗꯨꯅ ꯔꯤꯁꯤꯒꯤ ꯃꯊꯃꯣꯏꯗꯗꯤ ꯀꯩꯒꯨꯝꯕ ꯑꯃ ꯐꯥꯎꯍꯟꯈ꯭ꯔꯦ ꯃꯗꯨꯅꯤ ꯀꯥ ꯍꯦꯟꯅ ꯈꯟꯖꯤꯟꯗꯨꯅ ꯄꯥꯈꯠꯄ ꯐꯥꯎꯔꯤꯕ ꯑꯣꯏꯔꯝꯂꯕꯁꯨ ꯂꯝꯂꯥꯟꯕꯤ ꯑꯣꯏꯈ꯭ꯔꯦ ꯅꯨꯡꯁꯤꯕꯤ ꯑꯣꯏꯍꯟꯅꯤꯡꯉꯤ ꯍꯌꯦꯡꯒꯤꯁꯨ ꯑꯗꯨꯃꯛ ꯅꯨꯡꯁꯤꯕꯤ ꯑꯣꯏꯍꯟꯅꯤꯡꯗꯦ ꯅꯪꯗꯤ ꯑꯩꯅ ꯑꯃꯨꯛ ꯍꯟꯅꯁꯨ ꯂꯝꯂꯥꯟꯕꯤ ꯍꯣꯁꯄꯤꯇꯥꯜꯗꯅꯤ ꯑꯃꯨꯛ ꯍꯟꯅ ꯃꯁꯥ ꯁꯣꯟꯊꯔꯛꯄꯒꯤ ꯑꯃꯗꯤ ꯒ꯭ꯌꯥꯟ ꯃꯥꯡꯕꯒꯤ ꯐꯤꯕꯝ ꯌꯧꯔꯛꯇꯨꯅ ꯂꯩꯅꯥ ꯍꯣꯁꯄꯤꯇꯥꯜꯗ ꯑꯦꯗꯃꯤꯠ ꯇꯧꯔꯛꯄꯅꯤ ꯍꯤꯗꯥꯛ ꯑꯃ ꯀꯥꯞꯄ ꯂꯣꯏꯔꯒ ꯔꯤꯁꯤꯅ ꯀꯣꯟꯁꯤꯟꯗꯨꯅ ꯅꯤꯡꯉꯥꯏꯗꯅ ꯇꯨꯝꯊꯈꯤꯕꯅꯤ ꯃꯊꯥꯅꯨꯡꯗ ꯂꯩꯗꯨꯅ ꯑꯗꯨꯕꯨ ꯔꯤꯁꯤꯅ ꯃꯤꯀꯞ ꯊꯣꯔꯛꯄꯗꯗꯤ
Laina magi manakta leiramdre Rishi phuk haugatli pakhatna Surung amagi manungni yamna sumamba yamna sumotli Laina na mit panglakpada leiramliba maphamdo Makhut makhong loina sopagi isu tairamle China su phawre masa pumba nabada khangma ngamdre Mamit hek panglakpaga mahakna uriba saktam ado yaisnagini Mahaki thawai adodi hingchabi olamle Miyoibagi thawai bu mana manghanbasu kayani Thawai yaudraba nupi amagi haksanga nupa amagi hakchanga leiba ui Asiba nupi adugi hakchangdodi yamna phasana leihalli Asum munna yengsanbada hakchang adu liyagini haiba leina khangakle Toina ukraba misakni aduna masak khangi Laina mami pangla I khangbaga yaisna do manakta lai Thawai oirabasu laina na uba ngamlibagi maramdi laina miyoiba nattabagini Nangi thawai se khaknate aina pamlibase Yubraj ki thawai piyo Karigino nangna Yubraj ki thawai phazanduna thamliba Laina ma masa miyoibaga manade haiba khangi Ma ki anauba mapok asiga mahusagi mapok aduga khenaba leite mahakti Takhe leini leinam chenbi ningol napada tangzabada magul leihanbi piktak tobi takhe leido Mahaki matam loiraklabada masada ahongba kaya leirakpani masi khaknatana yaisnana mabu hatnaba kayarak hotnari ngasiso mafam asida leinabu phaduna puraklibani Hingsabi nangina phamda aina khwaidagi nungsizaba mahakki thawai karigi sinagadoriba Hairakliba wadu tabada yaisna sauduna lainagi mamaida khupakna thazile sapu kanna Yengzo aigi thawai se liyagi haksangda adumak lengdana leiragani Aina ngahan makai thawai se khakta koichat chatlambado Hauzikti hakchang siga loinaduna chatlani Liyadi sikre aina hatkre mahaki yumda aina mahak saduna leigani Yubraj ka aiga naksinarani Nangdi aina hatkani Thiba pau phangaloi Nangi sayon mapok asina aroiba oihangani Nangni Yubraj ki thawai kalamlabani na Ai adumak hingba tabani Atopa misak amagi hakchang sida leiduna Nangna ai manghanba na tiknate Ai miyoiba olani Thawai haksang ani pullani Kanamta na aigi thawai ni hainaroi Kanana su khanglaroi Aina sana ningba lila Pumna magsana ba yarani Adubu nangdi aina leiba taibang sida leiba yaroi Si hairaga khakna sunoglei Aduga akiba phanglaba saktamdo lainada yingi Yaisna ki thawaiga liyagi hakchanga tinakre haiba wadu tabada lainadi momon noglei Asokpa anaba na masa pumba sontharabini Adubu mahakti akhangkanbini Tingkhang pandabi leirang takhilei oirabaso Laina thotbi leirang oirabaso Leirang madi akhangkanli Hapta henjilakle Laina thiva khangdaba Rishi de ngaure magi mafam khangdrabada Mayumda hanjilakliba pungdo numidangi tara hele Kada chumring sangaklaga phamungda upsinduna tumthai Mapi suongdri Lainagi phone duga magi phone duga lauthoklaga munna yengi aniduda Aduga magi WhatsApp ta changlaga Lainada text tawi Bem Makhut namana pairiba phone do vibrate lai Masana paina wari sana ningbagi ihuldo heman kibanani Angawba onmani matawdo Gyan mang manate tawfam khangdrabani Halakloi khangi message to khangna thazili amukso Dadana kori se tadrabo Wari sana se Nang la obem Nang kadai du leike Masana thariba message to yenglaga amuksa soli machinda Esna Nang thengnaba mafamda Rishina lemna tharoi Nangi thawai liyagi hakchangda lei haibase aina khangi Hiplambadagi amuk phingna hawatlaga phammi Makhut ani tingthoklaga khubaktuda amuk sumunna yengi Ai hojiksu Yubraj oiribra Thawai mabu karamna mangangani Wakhallu khanna ungduna leiringida ningsinglai Magi maphamda haikiba wahai ama
ꯊꯋꯥꯏ ꯑꯗꯨ ꯃꯥꯡꯍꯟꯒꯦ ꯍꯥꯏꯔꯕꯗꯤ ꯃꯩ ꯊꯥꯗꯨꯅ ꯍꯥꯠꯂꯨ꯫ ꯅꯣꯡꯃ ꯔꯤꯁꯤꯒꯤ ꯃꯐꯝꯗ ꯍꯥꯏꯔꯛꯈꯤꯕ ꯋꯥꯍꯩ ꯃꯇꯦꯛꯅꯤ ꯃꯥꯒꯤ ꯅꯥꯀꯣꯡꯗ ꯇꯥꯔꯤꯕꯗꯣ꯫ ꯐꯝꯂꯝꯕꯗꯒꯤ ꯑꯃꯨꯛ ꯍꯧꯒꯠꯂꯒ ꯃꯈꯥꯗ ꯀꯨꯝꯊꯈ꯭ꯔꯦ꯫ ꯑꯊꯦꯡꯕ ꯑꯍꯤꯡꯅꯤ ꯍꯥꯏꯕꯁꯨ ꯀꯥꯎꯈ꯭ꯔꯦ꯫ ꯒꯥꯔꯤꯗꯣ ꯑꯃꯨꯛ ꯍꯟꯅ ꯊꯧꯗꯣꯛꯇꯨꯅ ꯆꯠꯈ꯭ꯔꯦ꯫ ꯀꯅꯥꯁꯨ ꯈꯪꯍꯧꯗꯦ ꯃꯥꯅ ꯆꯠꯈꯤꯕꯗꯣ ꯁꯅꯥꯍꯜ ꯈꯛꯇꯅꯤ ꯎꯍꯧꯕ꯫ ꯁꯦꯅꯩ ꯍꯥꯟꯅꯒꯨꯝ ꯔꯤꯁꯤꯒꯤ ꯈꯣꯡꯊꯥꯡ ꯈꯨꯗꯤꯡ ꯃꯥꯁꯨ ꯏꯟꯅꯔꯛꯏ ꯃꯇꯨꯡꯗ꯫ ꯀꯥꯗꯒꯤ ꯐꯤꯡꯅ ꯊꯣꯔꯛꯄꯗ ꯃꯃꯥꯗꯤ ꯑꯍꯤꯡꯗꯨꯗ ꯂꯝꯌꯥꯏꯗ ꯀꯣꯏꯆꯠ ꯆꯠꯇꯨꯅ ꯂꯩꯔꯝꯃꯤ꯫ ꯁꯅꯥꯍꯜ ꯈꯪꯄ꯭ꯔꯦꯛ ꯈꯪꯉꯤ ꯃꯃꯤꯠ ꯎꯏꯁꯤꯟꯗꯨꯅꯅꯤ ꯆꯠꯂꯝꯕꯗꯣ꯫ ꯅꯍꯥꯟ ꯃꯈꯩ ꯇꯧꯗꯕ ꯃꯑꯣꯡꯅꯤ ꯇꯧꯔꯝꯂꯤꯕ ꯃꯇꯧꯗꯣ꯫ ꯃꯤꯔꯣꯜ ꯇꯥꯗꯅ ꯂꯩꯔꯁꯨ ꯑꯁꯨꯝꯅ ꯑꯍꯤꯡꯗ ꯀꯣꯏꯆꯠ ꯆꯠꯄꯗꯤ ꯇꯧꯗꯦ꯫ ꯂꯩꯔꯝꯂꯤꯕ ꯃꯃꯥꯒꯤ ꯃꯑꯣꯡꯗꯨꯗ ꯐꯠ ꯍꯦꯛ ꯆꯪꯁꯤꯟꯕꯁꯨ ꯈꯧꯇꯛ ꯆꯥꯏ꯫ ꯑꯗꯨꯕꯨ ꯀꯤꯔꯁꯨ ꯀꯤꯅ ꯆꯪꯁꯤꯜꯂꯛꯏ ꯇꯞꯅ꯫ ꯃꯃꯥꯏꯗꯤ ꯅꯣꯟꯈꯠꯂꯛꯇꯦ ꯂꯩꯔꯤꯕꯗꯣ ꯆꯠꯂꯝꯕꯗꯨꯗꯤ ꯆꯞ ꯂꯦꯞꯈ꯭ꯔꯦ ꯃꯁꯥꯗꯨꯗꯤ ꯅꯣꯝꯂꯤ꯫ ꯁꯅꯥꯍꯜ ꯃꯈꯨꯠꯇꯨ ꯇꯞꯅ ꯇꯤꯡꯊꯣꯔꯛꯂꯒ ꯊꯦꯡꯅꯕ ꯍꯣꯠꯅꯩ꯫ ꯈꯖꯤꯛ ꯈꯖꯤꯛ ꯅꯛꯁꯤꯜꯂꯒ ꯂꯦꯡꯖꯨꯝꯗꯨꯗ ꯊꯦꯡꯉꯤ꯫ ꯍꯦꯛ ꯊꯦꯡꯂꯨꯕꯒ ꯃꯃꯥꯏ ꯁꯠ ꯂꯩꯊꯣꯔꯛꯏ꯫ ꯁꯅꯥꯍꯜ ꯃꯈꯨꯠꯇꯨꯗꯤ ꯊꯥꯗꯣꯛꯇꯦ ꯑꯗꯨꯕꯨ ꯃꯃꯤꯠ ꯎꯏꯁꯤꯜꯂꯤ꯫ ꯔꯤꯁꯤꯒꯤ ꯃꯃꯥꯗꯨ ꯁꯅꯥꯍꯜꯗ ꯌꯦꯡꯂꯝꯂꯒ ꯂꯩꯃꯥꯏꯗ ꯍꯥꯏꯊꯈ꯭ꯔꯦ꯫ ꯁꯅꯥꯍꯜ ꯃꯇꯩꯃꯕꯨ ꯀꯣꯟꯁꯤꯜꯂꯤ꯫ "ꯏꯇꯩꯃ ꯏꯇꯩꯃ ꯁꯦ ꯒ꯭ꯌꯥꯟ ꯇꯥꯔꯕ꯭ꯔꯥ?" ꯃꯃꯤꯠ ꯎꯏꯁꯤꯟꯅ ꯍꯥꯏꯔꯛꯏ ꯃꯌꯦꯛꯇꯤ ꯁꯦꯡꯐꯥꯠꯇꯅ꯫ "ꯆꯠꯂꯣ ꯏꯄꯥꯛ ꯑꯣꯟꯈ꯭ꯔꯕ ꯅꯣꯡꯄꯣꯛ ꯈꯨꯂꯦꯟꯒꯤ ꯃꯐꯝ ꯑꯗꯨꯗ ꯍꯧꯖꯤꯛꯃꯛ ꯆꯠꯂꯣ꯫ ꯐꯠꯇ꯭ꯔꯕ ꯊꯋꯥꯏ ꯑꯗꯣ ꯃꯥꯡꯍꯜꯂꯣ." ꯍꯥꯏꯔꯛꯂꯤꯕ ꯋꯥꯗꯨ ꯇꯥꯅ ꯇꯥꯅ ꯁꯅꯥꯍꯜ ꯃꯨꯟꯅ ꯌꯦꯡꯂꯨꯕꯗ ꯔꯤꯁꯤꯒꯤ ꯃꯃꯥ ꯑꯣꯏꯔꯤꯕ ꯃꯍꯥꯛꯇꯣ ꯑꯇꯩ ꯀꯅꯥꯁꯨ ꯑꯣꯏꯔꯝꯗꯦ꯫ ꯂꯩꯆꯤꯛꯂꯦꯟꯒꯤ ꯃꯃꯥ ꯏꯅꯨꯡ ꯂꯩꯃꯒꯤ ꯑꯅꯧꯕ ꯁꯛꯂꯣꯟꯅꯤ ꯍꯥꯏꯕ ꯈꯪꯈ꯭ꯔꯦ꯫ ꯃꯆꯥꯒꯤꯗꯃꯛ ꯅꯤꯡꯊꯧꯀꯣꯜꯗ ꯑꯋꯥ ꯑꯅꯥ ꯆꯩꯅꯥ ꯈꯥꯡꯈ꯭ꯔꯕꯤ ꯐꯪꯈ꯭ꯔꯕꯤ ꯃꯍꯥꯛꯇꯨꯅꯤ꯫ ꯃꯌꯥꯝꯒꯤ ꯃꯤꯃꯥꯟꯅꯗꯅ ꯃꯥꯒꯤ ꯁꯪꯁꯥꯔ ꯑꯃꯗ ꯂꯩꯔꯕꯤ ꯃꯥꯅ ꯍꯥꯏꯔꯛꯂꯤꯕ ꯋꯥꯗꯨ ꯇꯥꯕꯗ ꯁꯅꯥꯍꯜ ꯈꯖꯤꯛꯇꯤ ꯉꯛꯏ꯫ ꯑꯗꯨꯕꯨ ꯋꯥꯗꯨ ꯊꯥꯖꯈ꯭ꯔꯦ꯫ ꯋꯥꯍꯩ ꯈꯔꯗꯨ ꯍꯥꯏꯔꯝꯂꯒ ꯁꯣꯔ ꯁꯥꯡꯅ ꯁꯥꯡꯅ ꯍꯣꯜꯂꯛꯂꯦ ꯌꯥꯝꯅ ꯋꯥꯕꯒꯨꯝ꯫ "ꯏꯕꯦꯝꯃ ꯅꯤꯡꯊꯦꯝ ꯇꯥꯕ꯭ꯔꯣ ꯅꯈꯣꯏꯕꯣ?" ꯑꯊꯦꯡꯕꯗꯨꯗ ꯐꯤꯡꯅ ꯀꯧꯔꯛꯂꯤꯕꯗꯨ ꯇꯥꯕꯒ ꯄꯥꯈꯠꯅ ꯆꯦꯟꯊꯣꯔꯛꯏ꯫ "ꯇꯥꯁꯅꯥ ꯀꯩꯗꯧꯔꯦ?" ꯃꯃꯥꯒꯤ ꯐꯤꯕꯝ ꯎꯕꯗ ꯄꯥꯈꯠꯈ꯭ꯔꯦ꯫ "ꯍꯩꯃꯥ ꯏꯃꯥ ꯏꯃꯥ!" ꯅꯥꯏꯠꯃꯤꯌꯔ ꯇꯧꯕꯅꯤ ꯃꯃꯥꯗꯣ ꯁꯦꯔꯥꯟ ꯇꯨꯔꯥꯟ ꯉꯥꯡꯕꯗ ꯊꯥꯖꯕ ꯌꯥꯕ ꯋꯥ ꯑꯃꯗꯤ ꯃꯆꯤꯟꯗ ꯄꯟꯈ꯭ꯔꯦ꯫ ꯏꯁꯤꯡ ꯊꯥꯗꯨꯅ ꯂꯥꯛꯂꯩ ꯃꯃꯥꯕꯨ꯫ "ꯏꯇꯩꯃꯁꯦ ꯄꯨꯁꯤꯟꯕꯤꯔꯣ." ꯑꯁꯤꯈꯛ ꯍꯥꯏꯔꯝꯂꯒ ꯁꯅꯥꯍꯜ ꯃꯄꯥꯟꯗ ꯐꯤꯡꯅ ꯊꯣꯛꯈ꯭ꯔꯦ꯫ "ꯇꯥꯁꯅꯥ ꯀꯗꯥꯏꯗꯅꯣ?" ꯏꯉꯥꯎ ꯉꯥꯎꯔꯦ ꯃꯇꯩ ꯃꯅꯥꯎ ꯑꯅꯤꯗꯣ ꯁꯅꯥꯍꯜ ꯆꯠꯈ꯭ꯔꯤꯕꯗꯨꯗꯤ ꯇꯥꯅꯔꯨꯗ꯭ꯔꯦ꯫ "ꯑꯇꯣꯝꯕ ꯍꯜꯂꯛꯈ꯭ꯔꯕꯣ?" "ꯈꯪꯍꯧꯗꯦ." ꯑꯁꯨꯝꯅ ꯑꯍꯤꯡ ꯑꯍꯤꯡꯁꯦ ꯍꯦꯂꯨꯁꯤꯅꯦꯁꯟ ꯑꯃꯨꯛ ꯇꯧꯏ꯫ ꯆꯣꯔꯣꯜ ꯌꯥꯝꯅ ꯉꯥꯡꯉꯤ ꯑꯁꯨꯝꯅ ꯈꯜꯂꯤ ꯃꯆꯥꯁꯤꯡꯅꯗꯤ꯫ ꯑꯗꯨꯕꯨ ꯃꯍꯥꯛꯅ ꯉꯥꯡꯂꯤꯕ ꯃꯌꯥꯝꯁꯦ ꯃꯃꯥꯡꯗ ꯊꯣꯛꯈꯤꯕ ꯊꯧꯗꯣꯛꯁꯤꯡ ꯑꯃꯗꯤ ꯃꯄꯣꯛ ꯑꯃꯒꯤ ꯊꯧꯗꯣꯛ ꯑꯗꯨꯅꯅꯤ꯫ ꯁꯣꯝꯗ ꯔꯤꯁꯤ ꯑꯍꯤꯡ ꯅꯣꯡꯌꯥꯏꯗꯨꯗ ꯂꯩꯅꯥꯒ ꯃꯈꯣꯏ ꯑꯅꯤꯅ ꯍꯦꯛ ꯍꯦꯛ ꯆꯠꯄ ꯃꯐꯝꯗꯨ ꯌꯧꯔꯛꯂꯦ꯫ ꯐꯣꯟꯒꯤ ꯐ꯭ꯂꯥꯁꯇꯨ ꯊꯥꯜꯂꯒ ꯆꯤꯡ ꯂꯝꯕꯤꯗꯨꯗ ꯑꯀꯤꯕ ꯃꯆꯦꯠ ꯑꯃꯠꯇ ꯄꯣꯛꯇ ꯀꯥꯔꯛꯏ꯫ ꯄꯥꯛꯂꯕ ꯏꯄꯥꯛ ꯎꯕ ꯆꯤꯡꯃꯥꯏꯗꯨ ꯌꯧꯔꯛꯄꯗ ꯏꯁꯤꯡꯅ ꯅꯤꯛ ꯅꯤꯛ ꯂꯥꯎꯕꯗꯨ ꯎꯔꯦ꯫ ꯑꯇꯤꯌꯥꯗ ꯊꯣꯛꯂꯤꯕ ꯇꯁꯦꯡ ꯇꯁꯦꯡꯂꯕ ꯊꯥꯖ ꯃꯥꯒꯤ ꯐꯖꯕꯕꯨ ꯏꯔꯣꯜꯅꯨꯡꯗꯁꯨ ꯇꯥꯔꯤ꯫ "ꯕꯦꯟ ꯅꯪꯅ ꯄꯥꯝꯖꯕ ꯃꯐꯝꯁꯤꯗ ꯗꯗꯥ ꯂꯩꯔꯦ꯫ ꯅꯪ ꯂꯥꯛꯑꯣ꯫ ꯅꯪ ꯀꯗꯥꯏ ꯂꯩꯒꯦ? ꯅꯪ ꯀꯗꯥꯏ ꯂꯩꯒꯦ ꯕꯦꯟ?" ꯀꯥꯎꯉꯝꯗꯕ ꯃꯐꯝ ꯑꯣꯏꯈꯤꯕꯅꯤ ꯏꯄꯥꯛ ꯑꯗꯨꯒꯤ ꯃꯅꯨꯡꯗ ꯂꯩꯈ꯭ꯔꯕ ꯈꯨꯟ ꯑꯗꯣ꯫ ꯉꯁꯤꯁꯨ ꯑꯣꯏꯔꯤ ꯆꯤꯡꯃꯥꯏ ꯑꯗꯣ ꯑꯋꯥ ꯄꯣꯊꯥꯐꯝ꯫ ꯂꯩꯅꯥ ꯂꯩꯔꯤꯕꯣꯏꯇ ꯈꯜꯂꯤ ꯃꯐꯝꯗꯨ ꯎꯕꯗ꯫ ꯋꯥꯔꯤꯁꯨ ꯃꯊꯟꯗ ꯁꯥꯖꯩ ꯀꯅꯥ ꯂꯩꯇꯕ ꯃꯐꯝꯗꯨꯗ꯫ ꯃꯍꯥꯛꯅ ꯋꯥꯔꯤ ꯁꯥꯔꯤꯕꯗꯣ ꯂꯩꯅꯥꯗꯅꯤ ꯑꯗꯨꯕꯨ ꯆꯨꯔꯣꯜꯅꯤ ꯃꯥꯅ ꯂꯣꯜꯂꯤꯕꯗꯣ꯫ ꯋꯥ ꯃꯌꯥꯝ ꯑꯃ ꯃꯆꯤꯟꯗ ꯍꯥꯏꯅ ꯃꯃꯤꯠꯅ ꯎꯔꯛꯂꯦ꯫ ꯂꯥꯞꯇꯛꯅ ꯃꯩ ꯆꯥꯛꯄꯒꯤ ꯃꯃꯤ ꯑꯃ꯫ ꯔꯤꯁꯤ ꯀꯩꯅꯣ ꯈꯟꯅ ꯎꯔꯤꯕꯗꯣ ꯃꯨꯟꯅ ꯌꯦꯡꯁꯤꯜꯂꯤ꯫ ꯃꯐꯝꯗꯨꯅ ꯂꯥꯛꯑꯣ ꯍꯥꯏꯅ ꯀꯧꯔꯛꯄꯒꯨꯝ ꯃꯁꯥꯗꯣ ꯆꯠꯅꯤꯡꯕ ꯐꯥꯎꯏ꯫ ꯆꯦꯜꯂꯤ ꯃꯐꯝꯗꯨꯗ ꯊꯤꯟꯊꯗ꯫ ꯁꯨꯔꯨꯡꯒꯨꯝꯅꯁꯨ ꯇꯧꯏ ꯑꯀꯤꯕ ꯄꯣꯛꯏ ꯍꯦꯛ ꯎꯕꯗ꯫ ꯑꯁꯨꯝ ꯆꯪꯁꯤꯜꯂꯛꯄꯗ ꯂꯤꯌꯥ ꯍꯥꯟꯅ ꯎꯔꯦ꯫ ꯔꯤꯁꯤ ꯂꯤꯌꯥ ꯎꯕꯗ ꯃꯥꯒꯤ ꯕꯦ ꯃꯐꯝꯗꯨꯗ ꯁꯣꯏꯗꯅ ꯂꯩꯔꯝꯒꯅꯤ ꯈꯪꯂꯦ꯫ ꯃꯤꯄꯥꯏꯔꯛꯂꯦ ꯃꯁꯥꯗꯣ ꯀꯔꯤ ꯇꯧꯒꯅꯤ ꯍꯥꯏꯅ ꯆꯪꯁꯤꯜꯂꯤ ꯑꯀꯤꯕ ꯂꯩꯇ꯫ ꯑꯗꯨꯒ ꯀꯧꯔꯨꯏ ꯃꯃꯤꯟ ꯎꯔꯤꯕ ꯂꯤꯌꯥꯗ꯫ "ꯌꯥꯏꯁꯅꯥ!" ꯂꯨꯝ ꯂꯨꯝ ꯂꯥꯎꯕ ꯈꯣꯟꯖꯦꯜ ꯇꯥꯕꯗ ꯂꯤꯌꯥꯒꯤ ꯍꯛꯆꯥꯡꯗ ꯊꯋꯥꯏ ꯆꯪꯗꯨꯅ ꯁꯛꯂꯣꯟ ꯂꯧꯔꯤꯕ ꯌꯥꯏꯁꯅꯥ ꯑꯀꯤꯕ ꯄꯣꯛꯏ꯫ ꯃꯃꯥꯏꯗꯨ ꯂꯩꯊꯣꯔꯛꯇꯦ ꯃꯇꯨꯡ ꯑꯣꯟꯊꯣꯛꯇꯨꯅ ꯂꯦꯞꯂꯤ ꯃꯆꯤꯟꯗꯁꯨ ꯀꯤꯅ ꯁꯣꯜꯂꯤ꯫ "ꯌꯨꯕꯔꯥꯖ
युवराज नत्रा किजब पोकपनी खोंजल अदु ताबदा ममाई सत लेथोक्तुना येंगलई लेरमलिबा ऋषिगी सकपम उब खक्तदा मनिंग हलेलिया ऋषिना सेटलिबा फिजोल अदुगी महुत अदुंगै युवराजना सेटकिबा निंगथोंग मचा अथौबा अदुगी फिजोलदा ओइना उइ खुत्तसु थांगसांग पाइदुना लेपगुम उरे याइसना अकीबदो लोटसिल्लगा हिंचाबगी सकलो लौदुना हाइरे चंगसिल्लकनो नंगी लैसिक हातकनी हेक संगलकपदा हातकनी हाइना आइना खोंगथांगदु मनिंग हंदुना चटली ऋषि लियादा ममित गाक्संगांगना खाना येंगी मखुत खुदुम तासिल्ले तांजादुदा इसोन सोनबा खोंजेल अमना यामना तपना वाना कौरई दादा मानी मागी बेमगी खोंजेलनी येंथोक्लोई माइकई अदोमदा अदुबु ऋषि लैरमलिबा फिबमदुददी मपी लेपा लैता सिंथरकले